Dada, ay dadabuti yam nusi. Adubu noiga akhoi yam khenakre. Dada hoina government ki job ne. Akhoi na private job. Dada ka yam khenai. Khenarasu ay dadabuti khakmirai ro. Ngan bana. Thoi tose. Dada ki thamoi da nangi mami khaktane tari base. Lamlambi kanamtana mahut simba ngamloye. Aigi thamoidi thoi khakine. Chen momo nokche. Noklibadu haraubaga nungaitabaga gani. Ngan bana. Ado Chen. Sunday do amukta unasira. Chen na. Hoi dada. Ngan ba. Dada aisune. Fresh amta oi tholuge ko. Hoi. Nganba call thamkhraba matung nganba fresh oi thoklaga magi ka da changlaga thariba famungdu da tumthaki call thamkhibaga chandi kamdauri kapchari chen masa mathan ta haije chen nangi laibak se thira ko asu thamoi kai du shoru ushiram da bana hena fai Haraga kapli amu. Chen diary e haiba khakni. Mitlu ani du pirang tana thumhatli. Chen nga sai ngai diary du da iri badu makha ithara i. Chat ki bana hakti nungai ba to hoy ko. Lehori ba aidi na haku nushi bana thamoi se. Kapsa sana. Dada. Nang ni nungai na leibu hoy ko. Chen iramba diary adu kumjilaga kaadagi tholaaga sangoida leiriba kon adu kakhatlaga rani fi adu saba hawi Chen diary irubadagi pukninga nushibaga langa talakpadugi kapningbaga ani du punshinduna kapningba fauribani adubu mama santina langchaga leibaduda mapidu tadana bahotnaje Chen na as Langsisu tatkreda. Santina. Chen, mama sabiro ro langyam tatlage. Yani da ima yam tatpanati. Oh, adudi samo. Santi su lang chakna makha chathaki. Chen na tapna. Ima. Ima, hayengdi ningal chakau natro. Mane hayengdi ima icha ningol chakauba nang pabungda thinhandoine Chen nungaitana ima aidi yumda samle hawarage Santi nungaitana as Chen nang yaudana ima karamna chatkani ima mamado mathangdo aina laage hayo Santi machana chakauba chatloi haibasi tabada kharadi nungaijade adubu machana yadrabanina hoi haiba nattana karidi upai le koima hoi Chen 12 ki result ngaibo oina fee sabani Santina Chen noigi 12 ki exam result tubu haidok triba hoi hayeng haidok toini ma ho Ichabu makha kai tawningba natraga thaba ma yengagero Ima ai makha tamthagige hoi Chen kon degi kumtharaga Ima ai thoibi hoidam ta chaluge hoi Chen thoibi hoida chana ba thoklai Arun ngasi ri potharage haina yumda leibani Arun napi falibadu lepaga haire Chen kaidano Chen na Babung thoibi hoidane thuna lake Arun na hoi Chen chali haiba khakni mitlu ani du pirang tana thumhatlabani tarakliba mapi du sat amusu taithokli
ꯊꯣꯏꯕꯤ ꯍꯣꯏꯗ ꯍꯦꯛ ꯌꯧꯕꯒ ꯊꯣꯏꯕꯤꯒꯤ ꯀꯥꯗ ꯆꯪꯉꯒ ꯐꯃꯨꯡꯗ ꯀꯞꯄꯤ. ꯗꯗꯥ, ꯅꯪ ꯑꯩꯕꯨ ꯀꯥꯎꯒꯦ ꯍꯥꯏꯅ ꯈꯜꯂꯕꯣ? ꯗꯗꯥ ꯅꯪ ꯌꯥꯝ ꯐꯠꯇꯤꯌꯦ. ꯀꯩꯒꯤꯅꯣ ꯑꯩꯕꯨ ꯑꯁꯨꯝꯅ ꯍꯨꯟꯗꯣꯛꯄꯤꯗꯣꯏ ꯑꯣꯏꯔꯗꯤ ꯀꯩꯒꯤ ꯅꯨꯡꯁꯤꯕ ꯃꯁꯛ ꯈꯪꯍꯜꯂꯝꯃꯤꯅꯣ? ꯊꯣꯏꯕꯤ ꯃꯆꯦꯅ ꯗꯗꯥ ꯀꯧꯔꯒ ꯄꯨꯡꯀꯞꯇ ꯀꯞꯄꯗꯨ ꯎꯔꯒ ꯑꯃꯨꯛꯁꯨ ꯅꯨꯡꯉꯥꯏꯖꯗꯦ. ꯑꯗꯨꯕꯨ ꯃꯔꯝꯗꯤ ꯈꯪꯕ ꯅꯠꯇꯦ ꯊꯣꯏꯕꯤꯗꯣ. ꯊꯣꯏꯕꯤ ꯇꯞꯅ, ꯆꯦ ꯆꯟ, ꯀꯩꯗꯧꯔꯒꯦ? ꯆꯟꯅ, ꯊꯣꯏꯕꯤ, ꯆꯤꯆꯦꯁꯦ ꯊꯃꯣꯏ ꯃꯆꯦꯠ ꯀꯌꯥ ꯊꯣꯛꯅ ꯀꯥꯏꯔꯦ. ꯅꯪ ꯆꯦꯕꯨ ꯅꯨꯡꯁꯤꯔꯗꯤ ꯆꯦꯒꯤ ꯃꯇꯦꯡ ꯑꯝꯇ ꯄꯥꯡꯕꯤꯒꯦꯔꯥ? ꯊꯣꯏꯕꯤ ꯒ꯭ꯌꯥꯟ ꯇꯥꯗꯕꯅ, ꯀꯩꯅꯣ ꯆꯦ? ꯑꯩ ꯒ꯭ꯌꯥꯟ ꯇꯥꯗ꯭ꯔꯦ. ꯊꯣꯏꯕꯤ, ꯅꯪ ꯆꯤꯆꯦꯁꯦ ꯅꯨꯡꯁꯤꯕ꯭ꯔꯥ? ꯊꯣꯏꯕꯤ ꯃꯀꯣꯛ ꯅꯣꯝꯂꯒ, ꯅꯨꯡꯁꯤꯌꯦ ꯆꯦ. ꯊꯣꯏꯕꯤ, ꯆꯦꯅ ꯀꯞꯄꯤꯗꯣ ꯀꯩꯒꯤꯅꯣ? ꯆꯦ, ꯑꯩ ꯒ꯭ꯌꯥꯟ ꯇꯥꯗ꯭ꯔꯦ. ꯆꯦꯅ ꯄꯪꯀꯞꯇ ꯀꯞꯄꯤꯗꯣ ꯀꯩꯒꯤꯅꯣ? ꯑꯩ ꯆꯦꯅ ꯀꯞꯄꯗꯣ ꯌꯦꯡꯕ ꯉꯝꯗꯤꯌꯦ. ꯀꯩ ꯃꯔꯝꯒꯤ ꯀꯞꯄꯤꯅꯣꯕ ꯆꯦ? ꯆꯟꯅ ꯉꯥꯟꯕ ꯃꯈꯣꯏ ꯑꯅꯤꯒꯤ ꯋꯥꯔꯤꯗꯨ ꯃꯅꯥꯎꯅꯨꯄꯤꯗ ꯂꯤꯔꯝꯃꯤ. ꯊꯣꯏꯕꯤꯁꯨ ꯅꯨꯡꯉꯥꯏꯇꯅ, ꯆꯦ, ꯌꯥꯝ ꯅꯨꯡꯉꯥꯏꯇꯤꯌꯦ ꯑꯗꯨꯗꯤ. ꯑꯗꯣ ꯆꯦ, ꯀꯃꯥꯏꯅ ꯇꯧꯈ꯭ꯔꯒꯦ ꯗꯥꯉꯥꯟꯕꯗꯤ? ꯆꯟ ꯁꯣꯔ ꯃꯄꯤ ꯑꯃ ꯍꯣꯟꯗꯣꯛꯂꯒ, ꯊꯣꯏꯕꯤ, ꯀꯔꯤ ꯍꯥꯏꯔꯨꯅꯤ? ꯑꯩꯅ ꯃꯥꯒꯤ ꯑꯄꯥꯝꯕ ꯂꯝꯕꯤꯗ ꯆꯠꯈꯤꯕꯗ ꯑꯩꯅ ꯊꯤꯡꯉꯨꯕꯒꯤ ꯃꯇꯤꯛ ꯃꯄꯥꯁꯨ ꯅꯠꯇꯦ. ꯑꯗꯨꯒꯤ ꯃꯊꯛꯇ ꯑꯩꯈꯣꯏꯒꯤꯗꯤ ꯄ꯭ꯔꯥꯏꯚꯦꯠ ꯖꯣꯕ ꯇꯧꯋꯦ. ꯃꯣꯏꯅ ꯒꯣꯚꯔꯟꯃꯦꯟꯠ ꯖꯣꯕꯅꯤ ꯊꯣꯏꯕꯤ. ꯊꯣꯏꯕꯤꯅ, ꯑꯗꯨ ꯑꯣꯏꯁꯨ ꯆꯦ, ꯗꯥꯉꯥꯟꯕꯁꯦ ꯌꯥꯝ ꯐꯠꯇꯦꯀꯣ. ꯆꯦꯁꯨ ꯅꯨꯡꯁꯤ ꯍꯥꯏꯕꯤꯕ, ꯑꯗꯨꯒ ꯑꯃꯨꯛ ꯍꯨꯟꯗꯣꯛꯄꯤꯔꯝꯃꯤꯅꯦꯕ. ꯌꯥꯝ ꯐꯠꯇꯤꯌꯦ ꯆꯦ. ꯆꯟꯅ, ꯊꯣꯏꯕꯤ, ꯆꯦꯗꯤ ꯃꯊꯪꯗ ꯅꯨꯡꯁꯤꯕ ꯀꯔꯤꯅꯣ ꯈꯪꯅꯤꯡꯗ꯭ꯔꯦ. ꯑꯃꯨꯛ ꯍꯟꯅ ꯅꯨꯄꯥ ꯑꯃꯠꯇꯒ ꯃꯔꯤ ꯂꯩꯅꯔꯔꯣꯏꯌꯦ. ꯑꯗꯨꯕꯨ ꯃꯥꯒꯤ ꯅꯨꯡꯁꯤꯕꯁꯤꯗꯤ ꯑꯩꯅ ꯍꯤꯡꯂꯤꯕ ꯃꯈꯩꯗꯤ ꯀꯥꯎꯕ ꯂꯩꯔꯔꯣꯏꯌꯦ. ꯆꯟꯅ ꯑꯃꯨꯛ ꯀꯞꯄꯤ. ꯊꯣꯏꯕꯤ ꯃꯅꯤꯡꯊꯣꯡꯗ ꯆꯦꯟꯊꯣꯔꯛꯑꯒ ꯄ꯭ꯔꯤꯌꯥꯗ ꯀꯣꯜ ꯇꯧꯁꯤꯜꯂꯤ. ꯍꯜꯂꯣ, ꯆꯦ ꯄ꯭ꯔꯤꯌꯥ, ꯑꯩꯈꯣꯏꯗ ꯑꯝꯇ ꯂꯥꯛꯀꯦꯔꯥ? ꯄ꯭ꯔꯤꯌꯥꯅ, ꯀꯩꯗꯧꯔꯒꯦ ꯊꯣꯏꯕꯤ? ꯆꯦ, ꯂꯥꯛꯑꯣ. ꯑꯩꯈꯣꯏ ꯆꯦ ꯆꯟꯁꯦ ꯌꯥꯝ ꯀꯞꯄꯦꯕ. ꯑꯩ ꯌꯦꯡ ꯅꯨꯡꯉꯥꯏꯇ꯭ꯔꯦ. ꯍꯣꯏ. ꯊꯣꯏꯕꯤ ꯆꯪꯂꯛꯄꯒ ꯄ꯭ꯔꯤꯌꯥꯁꯨ ꯂꯥꯛꯏ. ꯄ꯭ꯔꯤꯌꯥ ꯆꯟꯒꯤ ꯅꯥꯛꯇ ꯂꯥꯛꯑꯒ ꯐꯝꯊꯩ. ꯄ꯭ꯔꯤꯌꯥꯅ, ꯆꯟ, ꯀꯩꯗꯧꯔꯒꯦ ꯅꯪ ꯀꯞꯄꯤꯗꯨꯕꯣ? ꯆꯟ ꯍꯧꯖꯤꯛꯁꯨ ꯀꯞꯄꯤ. ꯄ꯭ꯔꯤꯌꯥꯅ ꯍꯥꯏꯔꯤꯗꯨ ꯈꯨꯝꯗꯦ. ꯄ꯭ꯔꯤꯌꯥ ꯑꯃꯨꯛꯁꯨ ꯀꯧꯏ, ꯆꯟ. ꯆꯟꯗꯨ ꯄ꯭ꯔꯤꯌꯥꯗ ꯀꯣꯟꯁꯤꯜꯂꯒ, ꯄ꯭ꯔꯤꯌꯥ, ꯑꯩꯁꯦ ꯑꯁꯨꯝꯅ ꯊꯃꯣꯏ ꯀꯥꯏꯒꯗꯕ ꯑꯣꯏꯔꯗꯤ ꯑꯩ ꯃꯥꯕꯨ ꯅꯨꯡꯁꯤꯔꯝꯃꯣꯏꯌꯦ. ꯄ꯭ꯔꯤꯌꯥ ꯉꯛꯅ, ꯆꯟ, ꯑꯁꯦꯡꯕꯗꯣ ꯍꯥꯏꯌꯣ ꯆꯟ. ꯄ꯭ꯔꯤꯌꯥ, ꯅꯪ ꯗꯥꯉꯥꯟꯕ ꯈꯪꯕ ꯅꯠꯇ꯭ꯔꯥ? ꯄ꯭ꯔꯤꯌꯥ ꯃꯀꯣꯛ ꯅꯣꯝꯂꯒ, ꯈꯪꯉꯦ, ꯀꯩꯗꯧꯔꯒꯦ ꯑꯗꯣ? ꯗꯥꯉꯥꯟꯕꯗꯣ ꯑꯩꯒ ꯈꯪꯅꯕꯅꯦ. ꯑꯗꯣ ꯃꯥꯅ ꯑꯩꯕꯨ ꯅꯨꯡꯁꯤ ꯍꯥꯏꯔꯝꯃꯒ ꯃꯈꯥ ꯇꯥꯈꯤꯗ꯭ꯔꯦ, ꯀꯞꯄꯒ ꯂꯩꯊꯣꯛꯈ꯭ꯔꯦ. ꯄ꯭ꯔꯤꯌꯥ ꯉꯥꯟꯕꯒꯤ ꯃꯤꯡꯒ ꯁꯛꯀꯅꯤ ꯈꯪꯕ, ꯋꯥꯔꯤꯗꯤ ꯈꯪꯕ ꯅꯠꯇꯦ. ꯆꯟ, ꯑꯁꯦꯡꯕ ꯋꯥꯔꯤꯗꯣ ꯑꯩꯉꯣꯟꯗ ꯂꯤꯔꯛꯑꯣ. ꯆꯟ ꯄ꯭ꯔꯤꯌꯥꯗ ꯑꯁꯦꯡꯕ ꯄꯨꯝꯕ ꯍꯥꯏꯔꯕꯗꯤ ꯃꯍꯥꯛꯀꯤ ꯑꯋꯥꯕ ꯈꯔꯗ ꯑꯣꯏꯔꯁꯨ ꯀꯣꯛꯀꯗ꯭ꯔꯥꯅ ꯈꯜꯂꯤ. ꯆꯟ ꯋꯥꯔꯤ ꯂꯤꯕ ꯍꯧꯔꯛꯂꯦ. ꯆꯟꯅ ꯀ꯭ꯂꯥꯁ 10 ꯀꯥꯔꯤꯕ ꯃꯇꯝꯅꯤ. ꯅꯨꯃꯤꯠꯇꯨ ꯌꯥꯎꯁꯪ ꯊꯥꯕꯜ ꯇꯧꯕꯅꯤ ꯁꯥꯟꯇꯤ ꯍꯣꯏꯗ. ꯁꯥꯟꯇꯤꯅ ꯆꯟꯕꯨ ꯃꯄꯥꯝ ꯐꯥꯎ ꯊꯤꯟꯕꯤꯔꯛꯂꯦ. ꯏꯂꯤꯖꯥ, ꯂꯤꯟꯗꯥ, ꯆꯟ ꯊꯥꯕꯜ ꯆꯠꯅꯕ ꯗ꯭ꯔꯦꯁ ꯑꯞ ꯇꯧꯔꯤ.
ꯏꯂꯤꯖꯥꯅ ꯀꯩꯅꯣ ꯑꯩꯈꯣꯏ ꯆꯟꯁꯦ ꯌꯥꯝ ꯐꯖꯩꯁꯤꯕꯣ ꯂꯤꯟꯗꯥꯅ ꯑꯁꯦꯡꯕ ꯆꯟꯅ ꯆꯦꯝꯆꯥ ꯅꯪꯁꯤꯗꯤꯕꯀꯣ ꯊꯥꯕꯜꯒꯤ ꯍꯧꯅꯕ ꯗꯣꯟ ꯊꯤꯟꯕ ꯍꯧꯔꯛꯂꯦ ꯃꯣꯏ ꯑꯍꯨꯝꯗꯨꯁꯨ ꯗ꯭ꯔꯦꯁ ꯑꯞ ꯇꯧꯕ ꯂꯣꯏꯔꯒ ꯊꯥꯕꯜ ꯃꯐꯝꯗ ꯂꯥꯛꯏ ꯉꯁꯤꯗꯤ ꯄꯨꯔꯅꯤꯃꯥ ꯅꯨꯃꯤꯠꯀ ꯑꯣꯏꯔꯦ ꯊꯥꯖꯗꯣ ꯃꯌꯦꯛ ꯁꯦꯡꯅ ꯎꯏ ꯆꯟ ꯊꯣꯛꯂꯛꯄꯗ ꯆꯣꯡꯂꯝꯕ ꯄꯨꯝꯕ ꯂꯦꯞꯈꯤ ꯏꯂꯤꯖꯥꯅ ꯂꯤꯟꯗꯥ ꯌꯦꯡꯉꯨꯅꯦ ꯑꯩꯈꯣꯏ ꯆꯟꯗ ꯉꯥꯎꯕ ꯃꯌꯥꯝꯁꯦ ꯂꯤꯟꯗꯥꯅ ꯏꯂꯤꯖꯥꯅ ꯆꯟ ꯂꯥꯛꯑꯣ ꯆꯣꯡꯉꯨꯔꯁꯦ ꯆꯟꯅ ꯍꯩꯇꯤꯌꯦ ꯆꯦꯝꯆꯥ ꯏꯂꯤꯖꯥꯅ ꯍꯩꯇ꯭ꯔꯁꯨ ꯆꯣꯡꯉꯨ ꯂꯥꯛꯑꯣ ꯆꯣꯡꯁꯤ ꯂꯥꯛꯑꯣ ꯏꯂꯤꯖꯥ ꯑꯃꯗꯤ ꯂꯤꯟꯗꯥꯅ ꯅꯝꯗꯅ ꯊꯥꯕꯜ ꯆꯣꯡꯍꯜꯂꯤ ꯊꯥꯕꯜ ꯑꯗꯨ ꯆꯟꯗ ꯃꯨꯟꯅꯕꯗ ꯂꯣꯏꯔꯦ ꯆꯟꯗꯤ ꯀꯣꯛꯀ ꯉꯥꯎꯔꯕꯅꯤ ꯆꯟꯕꯨ ꯅꯨꯄꯥ ꯃꯌꯥꯝꯅ ꯄꯥꯏꯔꯤꯕ ꯈꯨꯠꯇꯨ ꯉꯥꯟꯕꯅ ꯂꯧꯊꯣꯛꯑꯒ ꯈꯔ ꯆꯠꯂꯒ ꯀꯩꯅꯣ ꯅꯪ ꯇꯧꯔꯤꯁꯦ ꯆꯟ ꯀꯣꯛꯀ ꯉꯥꯎꯔꯕꯅꯤ ꯀꯩꯗꯧꯔꯒꯦ ꯅꯉꯣꯟꯗ ꯊꯥꯕꯜ ꯀꯅꯥꯅ ꯆꯣꯡꯉꯨ ꯍꯥꯏꯒꯦ ꯑꯩꯈꯣꯏ ꯆꯦꯝꯆꯥꯒ ꯆꯦ ꯂꯤꯟꯗꯥꯒꯅ ꯆꯣꯡꯁꯦ ꯍꯥꯏꯕꯗꯨꯗ ꯆꯣꯡꯕꯅꯦ ꯉꯥꯟꯕꯅ ꯃꯊꯪꯗꯗꯤ ꯆꯣꯡꯕ ꯌꯥꯔꯣꯏꯀꯣ ꯆꯟ ꯉꯛꯄꯕꯨꯗꯤ ꯐꯥꯎꯏ ꯑꯗꯨꯕꯨ ꯍꯪꯉꯨꯗꯦ ꯃꯁꯛꯁꯨ ꯑꯝꯇ ꯈꯪꯗꯕꯅꯤꯅ ꯗꯗꯥꯒꯤ ꯃꯤꯡꯗꯤ ꯀꯩ ꯀꯧꯒꯦ ꯉꯥꯟꯕ ꯅꯪꯗꯤ ꯗꯗꯥ ꯑꯩꯒꯤꯗꯤ ꯆꯟ ꯑꯣꯍꯣ ꯑꯩꯅ ꯈꯔ ꯍꯜꯂꯝꯗꯧ ꯃꯥꯜꯂꯦ ꯊꯥꯕꯜꯁꯨ ꯂꯣꯏꯈ꯭ꯔꯦ ꯂꯤꯟꯗꯥꯒ ꯏꯂꯤꯖꯥꯒꯁꯨ ꯊꯣꯔꯛꯂꯦ ꯏꯂꯤꯖꯥ ꯆꯟꯒꯤ ꯅꯥꯛꯇ ꯂꯥꯛꯑꯒ ꯆꯟ ꯂꯥꯛꯑꯣ ꯆꯠꯂꯁꯦ ꯆꯟꯅ ꯆꯠꯂꯨꯈꯤꯒꯦꯗ ꯍꯣꯏ ꯍꯣꯏ ꯃꯆꯦ ꯑꯅꯤꯗꯨ ꯎꯕꯗ ꯏꯀꯥꯏꯔꯞꯇꯤ ꯇꯧꯏ ꯏꯂꯤꯖꯥꯅ ꯆꯟ ꯉꯁꯥꯏꯒꯤꯗꯣ ꯀꯅꯥꯅꯣ ꯅꯪꯒ ꯍꯥꯟꯅ ꯃꯁꯛ ꯈꯪꯅꯕ꯭ꯔꯥ ꯈꯪꯗꯤꯌꯦ ꯆꯦꯝꯆꯥ ꯑꯁꯦꯡꯕ ꯍꯥꯏꯌꯨꯀꯣ ꯂꯣꯠꯆꯅꯨ ꯅꯃꯥꯗ ꯇꯥꯛꯊꯣꯛꯆꯅꯤ ꯑꯁꯦꯡꯕ ꯆꯦ ꯂꯤꯟꯗꯥ ꯑꯩ ꯈꯪꯗꯦꯕ ꯏꯂꯤꯖꯥꯅ ꯐꯥꯒꯤ ꯇꯧꯔꯤꯅꯦ ꯆꯟ ꯑꯗꯨ ꯍꯥꯏꯔꯒ ꯂꯤꯟꯗꯥꯒꯤ ꯃꯀꯣꯛꯇꯨ ꯀꯛꯁꯤ ꯍꯠꯂꯦ ꯂꯤꯟꯗꯥꯅ ꯅꯥꯏꯌꯦ ꯍꯤꯡꯆꯥꯕꯤ ꯏꯂꯤꯖꯥꯅ ꯅꯥꯅꯕꯅꯦ ꯑꯩꯅ ꯇꯧꯔꯤꯗꯣ ꯆꯟꯅ ꯌꯥꯔꯦꯗ ꯆꯦꯝꯆꯥ ꯑꯩ ꯄꯨꯛ ꯅꯥꯔꯦ ꯑꯩ ꯅꯣꯛꯄꯗꯀꯣ ꯑꯩ ꯄꯨꯛ ꯅꯥꯔꯦ ꯍꯥꯏꯕ ꯂꯤꯟꯗꯥꯅ ꯑꯗꯨꯅꯦ ꯆꯟ ꯅꯣꯏ ꯆꯦꯝꯆꯥꯁꯦ ꯑꯩꯉꯣꯟꯗꯗꯪꯅꯦ ꯑꯗꯨꯝ ꯐꯨꯔ ꯂꯩꯔꯤꯁꯦ ꯅꯪ ꯂꯩꯔꯒꯅ ꯄꯨꯔꯥ ꯑꯔꯦꯝꯕꯤꯅꯦ ꯁꯥꯔꯤꯁꯦ ꯃꯣꯏ ꯑꯍꯨꯝꯗꯨ ꯑꯃꯨꯛ ꯄꯨꯟꯅ ꯅꯣꯛꯃꯤꯟꯅꯩ ꯂꯤꯟꯗꯥꯅ ꯃꯣꯏ ꯑꯍꯨꯝꯗꯨ ꯄꯨꯟꯅ ꯅꯣꯛꯃꯤꯟꯅꯩ ꯂꯤꯟꯗꯥ ꯍꯣꯏ ꯃꯌꯨꯝ ꯌꯧꯔꯦ ꯂꯤꯟꯗꯥꯅ ꯅꯦꯅꯦ ꯑꯩꯈꯣꯏ ꯆꯟꯁꯦ ꯑꯩꯈꯣꯏ ꯑꯍꯨꯝꯒ ꯇꯨꯝꯃꯤꯟꯅꯔꯒꯦꯀꯣ ꯑꯗꯣ ꯀꯔꯝ ꯀꯥꯟꯗ ꯆꯠꯇꯣꯏꯅꯣ ꯅꯨꯡꯁꯤꯊꯣꯏꯅ ꯍꯌꯦꯡ ꯑꯌꯨꯛ ꯉꯟꯇꯥꯅ ꯏꯅꯝꯃ ꯍꯣꯏ ꯂꯥꯛꯀꯅꯤ ꯍꯥꯏꯕꯅꯦ ꯂꯤꯟꯗꯥꯅ ꯑꯣ ꯏꯂꯤꯖꯥ ꯃꯥ ꯑꯩ ꯆꯟꯒ ꯑꯩꯈꯣꯏ ꯑꯍꯨꯝ ꯇꯨꯝꯃꯤꯟꯅꯔꯒꯦ ꯍꯣꯏ ꯍꯣꯏ ꯇꯨꯝꯃꯨꯔꯣ ꯇꯨꯝꯃꯨꯔꯣ ꯄꯨꯡꯁꯦ ꯊꯦꯡꯉꯦꯅꯦ ꯆꯟꯅ ꯍꯣꯏ ꯃꯥꯆꯧꯕꯤ ꯃꯈꯣꯏ ꯑꯍꯨꯝꯗꯨ ꯏꯂꯤꯖꯥꯒꯤ ꯀꯥꯗ ꯇꯨꯝꯕ ꯆꯪꯈ꯭ꯔꯦ ꯅꯨꯡꯁꯤꯊꯣꯏꯁꯨ ꯃꯥꯒꯤ ꯀꯥꯗ ꯆꯪꯈ꯭ꯔꯦ ꯅꯣꯡꯉꯥꯜꯂꯦ ꯅꯨꯡꯁꯤꯊꯣꯏ ꯃꯆꯥ ꯑꯍꯨꯝꯒꯤ ꯀꯥꯗ ꯃꯆꯥꯁꯤꯡꯗꯨ ꯍꯧꯗꯣꯛꯄ ꯆꯪꯉꯛꯏ ꯅꯨꯡꯁꯤꯊꯣꯏꯅ ꯆꯦꯟ ꯊꯣꯏꯕꯤ ꯂꯤꯟꯗꯥ ꯅꯈꯣꯏ ꯑꯍꯨꯝꯕꯨ ꯍꯧꯒꯠꯂꯣꯅꯦ ꯏꯂꯤꯖꯥꯅ ꯍꯧꯒꯠꯂꯒꯦ ꯃꯥ ꯉꯔꯥꯡ ꯊꯦꯡꯅ ꯍꯟꯖꯜꯂꯛꯄꯒꯤ ꯃꯤꯠꯁꯦ ꯌꯥꯝ ꯇꯨꯝꯅꯤꯡꯉꯤꯌꯦ ꯆꯟꯅ ꯑꯩꯁꯨ ꯉꯥꯛꯇꯪ ꯇꯨꯝꯈꯤꯒꯦꯕ ꯅꯨꯡꯁꯤꯊꯣꯏ ꯍꯧꯒꯠꯂꯣ ꯍꯧꯒꯠꯂꯣ ꯆꯟ ꯅꯪ ꯃꯃꯥ ꯍꯣꯏ ꯂꯥꯛꯑꯅꯤ ꯅꯨꯡꯁꯤꯊꯣꯏ ꯊꯣꯛꯈ꯭ꯔꯦ ꯆꯟ ꯍꯣꯏꯁꯨ ꯉꯥꯏꯍꯥꯛꯇꯪ ꯂꯩꯕꯒ ꯇꯨꯝꯕ ꯍꯧꯒꯠꯈ꯭ꯔꯦ ꯑꯗꯨꯒ ꯃꯆꯤꯟ ꯃꯌꯥ ꯁꯦꯡꯗꯣꯛꯂꯒ ꯏꯂꯤꯖꯥꯒꯤ ꯀꯥꯗ ꯂꯩꯔꯦ ꯅꯨꯡꯁꯤꯊꯣꯏꯅ ꯊꯣꯛꯂꯛꯄꯗ ꯃꯄꯥꯟꯗ ꯑꯔꯖꯨꯟꯒ ꯁꯥꯟꯇꯤꯒ ꯂꯩꯔꯝꯃꯤ ꯅꯨꯡꯁꯤꯊꯣꯏꯅ ꯏꯅꯝꯃ ꯆꯪꯕꯤꯔꯛꯑꯣ ꯏꯃꯨꯡꯗ ꯑꯣꯏꯅ ꯐꯝꯃꯨꯔꯁꯤꯔꯥ ꯆꯟꯁꯨ ꯍꯧꯒꯠꯈ꯭ꯔꯕꯅꯦ ꯁꯥꯟꯇꯤꯒ ꯑꯔꯨꯟꯒ ꯏꯃꯨꯡꯗ ꯊꯥꯔꯤꯕ ꯁꯣꯐꯥ ꯑꯗꯨꯗ ꯅꯨꯡꯁꯤꯊꯣꯏꯅ ꯐꯝꯍꯜꯂꯝꯃꯤ ꯅꯨꯡꯁꯤꯊꯣꯏꯅ ꯏꯅꯝꯃ ꯑꯩ ꯆꯥ ꯂꯣꯜꯂꯛꯀꯦ